ꯃꯄꯥꯟꯗꯒꯤ ꯈꯣꯟꯖꯦꯜ ꯑꯃ ꯇꯥꯔꯕꯗ ꯑꯏꯪꯕꯤ ꯊꯣꯛꯂꯛꯇꯨꯅ ꯌꯦꯡꯕ ꯃꯇꯝꯗꯗꯤ ꯊꯧꯕ ꯁꯨꯃꯥꯡꯗ ꯂꯦꯞꯇꯨꯅ ꯂꯩꯔꯝꯕꯗꯨ ꯎꯕꯗ ꯉꯛꯅ, "ꯊꯧꯕ, ꯑꯩ ꯂꯩꯁꯥꯒ ꯑꯃꯨꯛꯇ ꯋꯥꯔꯤ ꯁꯥꯖꯒꯦ꯫" "ꯊꯧꯕ, ꯆꯠꯍꯧꯔꯣ꯫ ꯃꯗꯨꯅ ꯅꯪꯒꯤ ꯑꯐꯕ ꯑꯣꯏꯅꯤ꯫ ꯌꯥꯝ ꯊꯨꯅ ꯆꯠꯍꯧꯔꯣ꯫" ꯊꯧꯕ ꯃꯈꯨꯠ ꯑꯅꯤ ꯂꯣꯟꯅꯖꯗꯨꯅ, "ꯄ꯭ꯂꯤꯖ, ꯑꯩ ꯂꯩꯁꯥꯒ ꯑꯃꯨꯛꯇ ꯋꯥꯔꯤ ꯁꯥꯟꯅꯖꯒꯦ꯫" ꯑꯏꯪꯕꯤ ꯅꯤꯡꯉꯝꯗ ꯃꯄꯤ ꯏꯔꯥ ꯆꯦꯟꯗꯨꯅ, "ꯀꯅꯥꯅꯣ ꯂꯩꯁꯥ ꯍꯥꯏꯕꯕꯣ? ꯍꯥ? ꯍꯧꯖꯤꯛꯄꯨ ꯅꯪꯒꯤ ꯅꯄꯨꯟꯁꯤꯗꯨꯗ ꯂꯩꯁꯥ ꯀꯧꯕꯤ ꯑꯃ ꯂꯩꯔꯝꯂꯤ ꯀꯥꯏꯅ ꯈꯪꯂꯤꯕ꯭ꯔꯥ? ꯏꯆꯥꯅꯨꯄꯤꯗꯨꯅ ꯃꯃꯤꯠꯇꯒꯤ ꯃꯄꯤ ꯀꯪꯗꯅ ꯂꯩꯔꯤꯉꯩ ꯃꯇꯝꯗ ꯅꯪ ꯎꯈꯤꯕ꯭ꯔꯣ? ꯍꯥ? ꯎꯈꯤꯕ꯭ꯔꯣ? ꯈꯨꯝꯃꯣ!" ꯊꯧꯕ ꯃꯄꯤ ꯏꯔꯥ ꯆꯦꯟꯖꯗꯨꯅ, "ꯏꯃꯥ, ꯑꯩꯕꯨ ꯑꯃꯨꯛꯇ ꯉꯥꯛꯄꯤꯌꯨ꯫ ꯑꯗꯨꯕꯨ ꯑꯩ ꯋꯥꯔꯤ ꯄꯨꯝꯕ ꯂꯩꯁꯥꯗ ꯇꯝꯖꯒꯦ꯫ ꯂꯩꯁꯥꯒ ꯋꯥꯔꯤ ꯑꯃꯨꯛꯇ ꯁꯥꯟꯅꯍꯟꯕꯤꯌꯨ꯫" "ꯍꯦ, ꯃꯕꯨꯡꯗꯣ ꯃꯩꯆꯥꯛ ꯀꯌꯥ ꯀꯌꯥ ꯐꯨꯝꯗꯨꯅ ꯂꯩꯔꯤꯕꯅꯤ꯫ ꯅꯨꯃꯤꯠ ꯊꯥꯒꯨꯝ ꯌꯦꯡꯖꯔꯤꯕꯤ ꯃꯆꯟꯗꯨꯒꯤ ꯄꯤ ꯏꯔꯤꯛ ꯑꯃ ꯐꯥꯎꯕ ꯎꯖꯕ ꯉꯝꯗꯕ ꯃꯕꯨꯡꯗꯣ ꯃꯆꯟꯗꯨꯒꯤ ꯋꯥꯍꯩ ꯑꯃꯅ ꯐꯥꯖꯤꯟꯗꯨꯅ ꯂꯩꯔꯤꯕꯅꯤ꯫ ꯀꯔꯤꯒꯨꯝꯕ ꯂꯤꯌꯣ ꯊꯣꯛꯂꯛꯂꯕꯗꯤ ꯀꯩꯅꯣꯝꯃꯗꯤ ꯁꯣꯏꯗꯅ ꯊꯣꯛꯂꯛꯀꯅꯤ꯫ ꯆꯠꯂꯣ, ꯅꯪ ꯌꯥꯝ ꯊꯨꯅ ꯃꯐꯝꯁꯤꯗꯒꯤ ꯆꯠꯂꯣ꯫" "ꯑꯣꯏꯅꯤꯡꯕ ꯃꯈꯩ ꯑꯣꯏꯁꯅꯨ, ꯑꯩ ꯂꯩꯁꯥ ꯋꯥꯔꯤ ꯁꯥꯗ꯭ꯔꯤ ꯐꯥꯎꯕ ꯆꯠꯄ ꯉꯝꯂꯣꯏ꯫" ꯑꯏꯪꯕꯤꯗꯤ ꯂꯤꯌꯣ ꯊꯣꯛꯂꯛꯀꯗ꯭ꯔꯥ ꯈꯟꯕꯗ ꯃꯤꯄꯥꯏꯕ ꯑꯃ ꯄꯣꯛꯂꯤ꯫ "ꯂꯩꯁꯥꯁꯤꯗ ꯂꯩꯇꯦ, ꯆꯠꯂꯣ꯫" "ꯏꯃꯥ, ꯏꯐꯝꯗ ꯃꯤꯅꯝꯕꯤꯒꯅꯨ꯫ ꯉꯁꯤ ꯂꯩꯁꯥꯒ ꯋꯥꯔꯤ ꯁꯥꯍꯧꯗ꯭ꯔꯕꯗꯤ ꯄꯨꯝꯅꯃꯛ ꯃꯥꯡꯂꯛꯂꯅꯤ꯫" ꯃꯈꯨꯠ ꯑꯅꯤ ꯂꯣꯟꯅꯖ ꯃꯄꯤ ꯁꯤꯟꯊ ꯋꯥꯅ, "ꯑꯩ ꯑꯃꯨꯛꯇ ꯋꯥꯔꯤ ꯁꯥꯟꯅꯖꯒꯦ, ꯏꯃꯥ꯫" ꯂꯤꯌꯣ ꯊꯣꯛꯂꯛꯄꯗ ꯇꯧꯔꯝꯂꯤꯕ ꯃꯇꯧ ꯎꯕꯗ ꯁꯥꯎꯅ ꯊꯣꯛꯂꯛꯇꯨꯅ, "ꯑꯣꯏ, ꯃꯐꯝꯁꯤꯗ ꯀꯩꯗꯧꯕ ꯂꯥꯛꯄꯅꯣ? ꯍꯥ? ꯑꯩꯒꯤ ꯏꯆꯟꯗꯣ ꯃꯄꯤ ꯀꯪꯗ꯭ꯔꯤꯕ꯭ꯔꯥ ꯍꯥꯏꯗꯨꯅ ꯅꯪ ꯌꯦꯡꯕ ꯂꯥꯛꯂꯤꯕ꯭ꯔꯥ?" ꯑꯏꯪꯕꯤꯗꯤ ꯂꯤꯌꯣꯒꯤ ꯃꯆꯤꯡ ꯈꯪꯕꯅ ꯄꯥꯈꯠꯅ ꯔꯥꯖꯦꯟ ꯍꯣꯏꯗ ꯀꯣꯜ ꯇꯧꯏ꯫ ꯔꯥꯖꯦꯟꯁꯨ ꯃꯐꯝ ꯈꯔ ꯅꯛꯅ ꯂꯩ ꯍꯥꯏꯔꯛꯂꯕꯗ ꯐꯣꯟꯗꯣ ꯀꯛꯂꯤ꯫ ꯊꯧꯕ ꯈꯣꯟꯖꯦꯜ ꯅꯤꯛꯅ, "ꯏꯕꯥꯏꯒꯤ ꯑꯁꯥꯎꯕ ꯄꯨꯝꯕ ꯑꯆꯨꯝꯕꯅꯤ꯫ ꯑꯩ ꯀꯔꯤꯁꯨ ꯍꯥꯏꯖꯔꯣꯏ꯫ ꯂꯩꯁꯥꯒ ꯃꯤꯀꯨꯞ ꯈꯔꯇ ꯑꯣꯏꯔꯕꯁꯨ ꯋꯥꯔꯤ ꯁꯥꯟꯅꯖꯒꯦ꯫" ꯂꯤꯌꯣ ꯑꯁꯥꯎꯕꯅ ꯐꯥꯊꯕ ꯉꯝꯗ ꯃꯈ꯭ꯌꯥꯠ ꯆꯤꯛꯇꯨꯅ, "ꯏꯕꯥꯏ ꯀꯥꯏꯅ? ꯀꯅꯥꯒꯤ ꯅꯕꯥꯏ? ꯍꯥ? ꯀꯅꯥꯒꯤ ꯅꯕꯥꯏ?" ꯆꯪꯁꯤꯟꯗꯨꯅ ꯊꯧꯕꯒꯤ ꯈꯖꯥꯏꯗ ꯈꯨꯄꯥꯛꯅ ꯊꯥꯈꯤ꯫ ꯑꯏꯪꯕꯤ ꯄꯥꯈꯠꯅ, "ꯂꯤꯌꯣ!" ꯁꯥꯐꯨꯗꯨꯅ ꯃꯃꯥꯏꯗꯨ ꯂꯨꯛꯊꯖ ꯋꯥꯅ, "ꯑꯩꯕꯨ ꯂꯩꯁꯥꯒ ꯑꯃꯨꯛꯇ ꯋꯥꯔꯤ ꯁꯥꯟꯅꯍꯟꯕꯤꯌꯨ꯫ ꯑꯃꯨꯛꯇ ꯋꯥꯔꯤ ꯁꯥꯟꯅꯍꯟꯕꯤꯌꯨ꯫" ꯃꯤꯡꯁꯦꯜꯗ ꯊꯥꯖꯤꯜꯂꯨꯕꯒꯤ ꯃꯈꯨꯠꯇꯨꯁꯨ ꯏ ꯊꯣꯛꯂꯤ꯫ ꯃꯗꯨ ꯎꯕꯗ ꯑꯏꯪꯕꯤ ꯄꯥꯈꯠꯅ, ꯂꯤꯌꯣꯗꯤ ꯊꯧꯕꯕꯨ ꯎꯔ ꯎꯔꯒ ꯍꯦꯟꯅ ꯈꯣꯏꯁꯥꯎꯅꯕ ꯍꯦꯟꯒꯠꯂꯤ꯫ ꯃꯈꯧꯔꯤꯗꯨ ꯀꯟꯅ ꯆꯞꯂꯛꯏ꯫ "ꯍꯣꯏ, ꯄꯥꯞ ꯆꯦꯟꯕ ꯅꯆꯤꯟꯗꯨꯗꯒꯤ ꯑꯩꯒꯤ ꯆꯟꯒꯤ ꯃꯃꯤꯡ ꯑꯃꯨꯛ ꯍꯟꯅ ꯄꯜꯂꯛꯀꯅꯨ, ꯈꯪꯂꯕ꯭ꯔꯥ? ꯑꯃꯨꯛ ꯍꯟꯅ ꯄꯜꯂꯛꯀꯅꯨ!" ꯊꯧꯕ ꯃꯄꯤꯗꯤ ꯂꯦꯞꯄ ꯂꯩꯇꯦ꯫ "ꯏꯕꯥꯏ, ꯄꯨꯝꯅꯃꯛ ꯑꯩꯅ ꯂꯥꯟꯕꯅꯤ꯫ ꯉꯥꯛꯄꯤꯌꯨ ꯍꯥꯏꯕꯗ ꯏꯇꯤꯛ ꯆꯥꯗ꯭ꯔꯦ ꯍꯥꯏꯕꯁꯨ ꯈꯪꯏ꯫ ꯑꯗꯨꯕꯨ ꯑꯩꯁꯨ ꯊꯃꯣꯏ ꯄꯥꯜꯂꯤ꯫ ꯂꯩꯁꯥꯗ ꯋꯥꯍꯩ ꯈꯖꯤꯛꯇ ꯍꯥꯏꯖꯒꯦ꯫ ꯑꯩꯒꯤ ꯊꯃꯣꯏꯗ ꯂꯩꯔꯤꯕꯁꯦ ꯑꯃꯨꯛꯇ ꯇꯝꯖꯒꯦ ꯏꯕꯥꯏ꯫" ꯑꯏꯪꯕꯤ ꯄꯥꯈꯠꯅ, "ꯁꯤꯟꯅꯕ ꯌꯥꯎꯕ ꯇꯥꯔꯦ꯫ ꯂꯤꯌꯣꯒꯤ ꯃꯤꯍꯨꯟꯁꯤꯒ ꯗꯁꯥ ꯑꯃꯨꯛ ꯇꯥꯅꯕ ꯇꯥꯔꯦꯃꯤ ꯅꯪꯕꯣ꯫ ꯊꯥꯗꯣꯛꯎꯁꯦ!" ꯊꯧꯕ ꯑꯉꯥꯎꯕ ꯑꯃꯒꯨꯝ ꯂꯥꯎꯔꯛꯇꯨꯅ, "ꯂꯩꯁꯥ! ꯂꯩꯁꯥ! ꯑꯩ ꯅꯪꯒ ꯋꯥꯔꯤ ꯑꯃꯨꯛꯇ ꯁꯥꯟꯅꯖꯒꯦ, ꯄ꯭ꯂꯤꯖ! ꯅꯥ ꯑꯣꯏꯅ ꯃꯥꯡꯗ ꯂꯦꯞꯀꯦ ꯍꯥꯏꯔꯕꯁꯨ ꯂꯦꯞꯄꯤꯌꯣ, ꯂꯩꯁꯥ! ꯀꯔꯤꯒꯤ ꯐꯝꯗꯒꯤ ꯂꯣꯠꯂꯤꯕꯅꯣ? ꯑꯩꯕꯨ ꯁꯦꯡꯗꯣꯛꯆꯕꯒꯤ ꯇꯥꯟꯖꯥ ꯑꯃꯨꯛꯇ ꯄꯤꯕꯤꯌꯨ, ꯂꯩꯁꯥ!" ꯂꯤꯌꯣꯗꯤ ꯑꯁꯥꯎꯕꯅ ꯊꯤꯡꯕ ꯉꯝꯂꯛꯇ ꯅꯥꯛꯌꯦꯠ ꯀꯣꯏꯌꯦꯡ ꯌꯦꯡ ꯏꯪꯈꯣꯜꯒꯤ ꯈꯥꯔꯤꯕ ꯁꯝꯕꯜ ꯆꯩꯗꯨ ꯁꯠꯇꯨꯅ ꯆꯪꯁꯤꯜꯂꯛꯏ꯫ "ꯃꯤꯁꯦ ꯑꯗꯨꯛ ꯌꯥꯝꯅ ꯎꯁꯤꯠꯇꯕ! ꯅꯄꯥ ꯃꯟꯇ꯭ꯔꯤꯅꯦꯅ ꯏꯐꯝꯗꯗꯤ ꯆꯟꯅꯒꯗꯕ ꯂꯩꯇꯦ꯫ ꯅꯄꯥ ꯃꯟꯇ꯭ꯔꯤ ꯑꯣꯏꯔꯒ ꯅꯪ ꯀꯩꯇꯧꯒꯦ ꯍꯥꯏꯕꯅꯣ?" ꯊꯧꯕꯒꯤ ꯌꯥꯡꯂꯦꯟꯗꯨꯗ ꯍꯟꯖꯤꯟ ꯍꯟꯖꯤꯟ ꯊꯣꯝꯖꯤꯜꯂꯤ꯫ ꯑꯏꯪꯕꯤ ꯆꯪꯁꯤꯜꯂꯛꯇꯨꯅ, "ꯂꯤꯌꯣ, ꯀꯩꯅꯣ ꯆꯩꯗꯣ ꯊꯥꯗꯣꯛꯑꯣ꯫ ꯁꯦ, ꯑꯩꯅ ꯍꯥꯏꯔꯤꯁꯦ ꯇꯥꯗꯕ꯭ꯔꯣ? ꯊꯥꯗꯣꯛꯑꯝꯅꯤ ꯅꯪꯕꯣ!" ꯂꯤꯌꯣ ꯃꯃꯤꯠ ꯏ ꯀꯥꯕ ꯃꯈꯩ ꯁꯪꯅ ꯂꯥꯎꯔꯛꯇꯨꯅ, "ꯁꯥꯁꯤ ꯍꯥꯠꯂꯒ ꯑꯩ ꯄꯨꯟꯁꯤ ꯆꯨꯞꯄ ꯀꯩꯁꯨꯝꯁꯪꯗ ꯂꯩꯌꯨ ꯍꯥꯏꯔꯕꯁꯨ ꯑꯩ ꯂꯩꯈꯤꯒꯦ꯫ ꯃꯥꯕꯨ ꯍꯥꯠꯂꯒ ꯊꯃꯣꯏꯁꯤ ꯏꯪꯒꯅꯤꯌꯦ꯫" ꯑꯏꯪꯕꯤ ꯈꯣꯟꯖꯦꯜ ꯅꯤꯛꯅ, "ꯂꯤꯌꯣ, ꯅꯪ ꯑꯩꯈꯣꯏꯒꯤꯗꯤ ꯀꯔꯤꯁꯨ ꯈꯟꯗ꯭ꯔꯕꯣ? ꯍꯥ? ꯅꯆꯟꯒꯤꯗꯤ ꯅꯪ ꯅꯠꯇꯅ ꯀꯅꯥꯕꯨ ꯂꯩꯔꯤꯕꯒꯦ? ꯅꯆꯟꯗꯨꯒꯤ ꯅꯪ ꯀꯔꯤꯁꯨ ꯈꯟꯗ꯭ꯔꯕꯣ?" ꯑꯏꯪꯕꯤ ꯊꯧꯕꯗ ꯑꯃꯨꯛ ꯑꯣꯟꯁꯤꯟꯗꯨꯅ, "ꯏꯕꯨꯡꯉꯣ, ꯁꯦꯟꯖꯥꯎ ꯄꯥꯏꯕ, ꯆꯠꯂꯣ ꯌꯥꯝ ꯊꯨꯅ, ꯆꯠꯈ꯭ꯔꯣ꯫ ꯑꯩꯈꯣꯏ ꯃꯈꯥ ꯇꯥꯅꯅꯦ ꯋꯥꯕ ꯄꯥꯝꯗ꯭ꯔꯦ, ꯆꯠꯈ꯭ꯔꯣ, ꯆꯠꯂꯣ꯫" "ꯏꯃꯥ, ꯑꯩꯕꯨ ꯍꯥꯠꯂꯕꯁꯨ ꯍꯥꯠꯂꯣ, ꯑꯩ ꯀꯅꯥꯕꯨꯁꯨ ꯋꯥꯍꯜꯂꯝꯂꯣꯏ꯫ ꯑꯗꯨꯕꯨ ꯏꯃꯥ, ꯑꯩ ꯂꯩꯁꯥꯒ ꯑꯃꯨꯛꯇꯗꯤ ꯋꯥꯔꯤ ꯁꯥꯟꯅꯖꯒꯦ꯫ ꯂꯩꯁꯥ, ꯂꯩꯁꯥ!" ꯂꯤꯌꯣ ꯁꯥꯎꯅ ꯆꯪꯁꯤꯜꯂꯛꯏ꯫ ꯊꯧꯕꯕꯨ ꯃꯐꯝ ꯃꯔꯥꯡ ꯈꯪꯗ ꯎꯇꯨꯞꯇꯨꯅ ꯍꯟꯖꯤꯟ ꯍꯟꯖꯤꯟ ꯀꯜꯂꯤ꯫ ꯊꯧꯕ ꯆꯩꯅꯥꯗꯨꯅ ꯈꯥꯡꯕ ꯉꯝꯗ ꯂꯩꯃꯥꯏꯊꯛꯇ ꯐꯝꯊꯔꯛꯏ꯫ "ꯄ꯭ꯂꯤꯖ, ꯆꯥꯟꯕꯤꯗꯨꯅ ꯑꯩ ꯂꯩꯁꯥꯒ ꯑꯃꯨꯛꯇ ꯁꯥꯟꯅꯖꯒꯦ꯫" ꯃꯦꯃ ꯆꯦꯟꯊꯣꯔꯛꯏ꯫ "ꯍꯥꯏ, ꯂꯤꯌꯣ, ꯁꯤꯕ ꯇꯥꯔꯦꯅꯦ ꯅꯪꯕꯣ꯫ ꯌꯥꯔꯦ, ꯀꯩꯗꯧꯔꯒꯦ?" ꯊꯧꯕ ꯋꯥꯅ ꯃꯃꯤꯠꯇꯣ ꯑꯃꯨꯛ ꯎꯏꯁꯤꯟꯖ ꯃꯄꯤ ꯁꯤꯟꯊꯕꯗꯤ ꯂꯦꯞꯇꯦ꯫ ꯈꯣꯟꯖꯦꯜꯗꯤ ꯀꯟꯕ ꯉꯝꯂꯛꯇ꯭ꯔꯦ꯫ "ꯂꯩꯁꯥ, ꯂꯩꯁꯥ ꯀꯥꯏꯗ ꯂꯩꯒꯦ? ꯑꯝꯇ ꯊꯣꯛꯂꯛꯎ꯫ ꯂꯩꯁꯥ, ꯂꯩꯁꯥ!" ꯂꯤꯌꯣ ꯆꯥꯛꯅ, "ꯁꯤꯗꯕꯨ ꯑꯩꯅ ꯇꯨꯃꯤꯟꯅ ꯂꯩꯈꯤꯗ꯭ꯔꯥ? ꯃꯁꯤꯗ ꯍꯥꯠꯂꯒꯦ ꯍꯦ ꯄꯥꯄꯤ!" ꯆꯪꯁꯤꯟꯗꯨꯅ ꯑꯃꯨꯛ ꯍꯟꯖꯤꯟꯅ ꯊꯣꯝꯖꯤꯜꯂꯤ꯫ ꯍꯟꯗꯛꯃꯨꯛꯇꯤ ꯊꯧꯕ ꯂꯩꯃꯥꯏꯗ ꯍꯥꯏꯊꯈꯤ, ꯑꯗꯨꯕꯨ ꯃꯆꯤꯟꯗ ꯋꯥꯅ, "ꯂꯩꯁꯥ!" ꯂꯤꯌꯣ ꯁꯥꯎꯅ ꯆꯩꯗꯣ ꯑꯃꯨꯛ ꯍꯥꯏꯒꯠꯄ ꯃꯇꯝꯗꯗꯤ ꯔꯥꯖꯦꯟ ꯑꯃꯗꯤ ꯏꯁꯀꯣꯔꯠꯁꯤꯡꯗꯨ ꯆꯦꯟꯁꯤꯜꯂꯛꯏ꯫ ꯃꯗꯨ ꯎꯔꯨꯕꯗ ꯑꯏꯪꯕꯤ ꯄꯥꯈꯠꯅ ꯃꯆꯥꯒꯤ ꯃꯈꯨꯠ ꯐꯥꯗꯨꯅ, "ꯂꯤꯌꯣ!" ꯂꯤꯌꯣ ꯃꯈꯨꯠꯇꯒꯤ ꯆꯩ ꯊꯥꯗꯣꯛꯇꯦ꯫ ꯔꯥꯖꯦꯟ ꯍꯣꯏꯗ ꯁꯥꯎꯅ ꯌꯦꯡꯂꯛꯏ꯫ ꯏꯁꯀꯣꯔꯠꯁꯤꯡꯗꯨ ꯆꯦꯟꯁꯤꯟꯗꯨꯅ ꯂꯤꯌꯣꯗ ꯅꯣꯡꯃꯩ ꯅꯝꯃꯤ꯫ ꯃꯇꯧꯗꯨꯗ ꯑꯏꯪꯕꯤ ꯃꯦꯝꯃ ꯄꯥꯈꯠꯅ ꯑꯃꯅ ꯑꯃꯗ ꯌꯦꯡꯅꯔꯤ꯫ ꯊꯧꯕ ꯃꯃꯤꯠ ꯄꯥꯡꯕ ꯉꯝꯗ ꯋꯥꯅ, "ꯂꯩꯁꯥ, ꯂꯩꯁꯥ, ꯑꯩ ꯂꯩꯁꯥꯒ ꯋꯥꯔꯤ ꯁꯥꯟꯅꯖꯒꯦ꯫" ꯔꯥꯖꯦꯟ ꯃꯆꯥꯒꯤ ꯃꯇꯧꯗꯨ ꯌꯦꯡꯕ ꯉꯝꯗ ꯏꯁꯀꯣꯔꯠꯁꯤꯡꯗꯨꯗ, "ꯊꯥꯗꯣꯛꯑꯣ, ꯅꯣꯏ ꯑꯗ ꯂꯩꯔꯝꯃꯣ꯫" "ꯁꯥꯔ, ꯑꯗꯨꯕꯨ꯫" "ꯊꯣꯛꯑꯗꯤ ꯊꯣꯛꯈ꯭ꯔꯣ꯫" ꯏꯁꯀꯣꯔꯠꯁꯤꯡꯗꯨ ꯊꯣꯛꯈ꯭ꯔꯕꯗ ꯑꯏꯪꯕꯤ ꯅꯦꯅꯥ ꯇꯥꯅ ꯁꯣꯔ ꯍꯣꯟꯇꯣꯛꯏ꯫ ꯔꯥꯖꯦꯟꯅ, "ꯂꯤꯌꯣ, ꯄꯥꯕꯨꯡ ꯅꯉꯣꯟꯗ ꯂꯥꯜꯂꯦ ꯍꯥꯏꯕ ꯐꯥꯎꯕ ꯉꯝꯗ꯭ꯔꯦ꯫ ꯑꯩꯈꯣꯏꯒꯤ ꯏꯔꯥꯜꯗꯨꯗꯤ ꯉꯥꯛꯄꯤꯕꯁꯨ ꯉꯝꯂꯣꯏ ꯍꯥꯏꯕ ꯈꯪꯏ꯫ ꯑꯗꯨꯕꯨ ꯂꯩꯁꯥꯗ ꯑꯩꯈꯣꯏꯅ ꯅꯨꯡꯁꯤꯈꯤꯗꯕꯗꯤ ꯅꯠꯇꯦ꯫ ꯃꯍꯥꯛꯅ ꯑꯗꯨꯛ ꯂꯨꯕ ꯐꯤꯔꯦꯞ ꯂꯧꯗꯨꯅ ꯌꯨꯝꯗꯨꯗ ꯂꯩꯃꯤꯟꯅꯔꯝꯕ ꯐꯥꯎꯕ ꯈꯪꯈꯤꯗꯦ꯫ ꯉꯁꯤ ꯏꯆꯥꯅ ꯅꯤꯁꯥꯗꯒꯤ ꯂꯥꯞꯊꯣꯔꯛꯂꯤꯕ, ꯃꯄꯥ ꯑꯩꯕꯨ ꯄꯄꯥ ꯍꯥꯏꯅ ꯀꯧꯔꯛꯂꯤꯕ ꯄꯨꯝꯕ ꯏꯃꯧꯗꯨꯅꯅꯤ꯫ ꯑꯩꯒꯤ ꯆꯟꯗ ꯏꯃꯧ ꯍꯥꯏꯕ ꯋꯥꯍꯩꯗꯣ ꯑꯅꯤꯔꯛ ꯁꯨꯅ ꯇꯥꯍꯟꯕꯤꯔꯛꯀꯅꯨ꯫ ꯌꯥꯔꯗꯤ ꯊꯨꯅꯃꯛ ꯅꯆꯥꯅꯨꯄꯥꯁꯦ ꯄꯨꯗꯨꯅ ꯆꯠꯈ꯭ꯔꯣ꯫ ꯆꯨꯝꯃꯤ, ꯅꯪꯅ ꯁꯥꯎꯔꯤꯕ ꯀꯅꯥꯒꯨꯝꯕ ꯑꯃ ꯑꯣꯏꯔꯝꯂꯕꯗꯤ ꯑꯩꯒꯤ ꯏꯆꯥꯅꯨꯄꯥꯁꯦ ꯍꯥꯠꯂꯝꯕ ꯐꯥꯎꯕ ꯌꯥꯏ꯫ ꯏꯆꯥꯕꯨ ꯑꯁꯤ ꯌꯧꯅ ꯐꯨꯔꯦ ꯍꯥꯏꯗꯨꯅ ꯑꯩ ꯅꯣꯏꯕꯨ ꯋꯥꯔꯧꯕ ꯂꯩꯇꯦ꯫ ꯃꯁꯤꯗꯤ ꯑꯩꯈꯣꯏꯅ ꯇꯧꯔꯨꯕ ꯄꯥꯞꯅꯅꯤ꯫ ꯑꯗꯨꯕꯨ ꯊꯧꯕꯅ ꯈꯟꯖꯕꯗꯤ ꯂꯩꯁꯥ ꯈꯛꯇꯅꯤ꯫ ꯌꯥꯔꯒꯗꯤ ꯑꯃꯨꯛꯇ ꯎꯅꯍꯟꯕꯤꯌꯨ꯫ ꯃꯁꯤꯇꯪ ꯄꯥꯕꯨꯡꯅ ꯅꯤꯖꯔꯤ꯫ ꯑꯣ, ꯆꯟꯕꯨ ꯅꯨꯡꯁꯤꯕꯅꯔꯥ ꯑꯣꯏꯔꯝꯂꯤꯕ ꯐꯤꯕꯝ? ꯂꯨꯍꯣꯡꯂꯕ ꯃꯇꯨꯡ ꯇꯣꯉꯥꯟꯅ ꯑꯉꯥꯎꯕꯤ ꯀꯅꯥ ꯂꯩꯖꯗꯕꯤ ꯑꯃꯒꯨꯝ ꯊꯝꯕꯤꯔꯝꯂꯤꯕ? ꯅꯨꯄꯤ ꯑꯣꯏꯕꯤꯒꯤ ꯅꯥꯠꯀꯤ ꯐꯤꯖꯣꯜꯗ ꯉꯥꯎꯖꯕꯤ ꯑꯩꯒꯤ ꯆꯟ, ꯃꯕꯨꯡ ꯑꯩꯅ ꯊꯋꯥꯏ ꯇꯥꯅ ꯌꯦꯡꯖꯩ ꯍꯥꯏꯅ ꯃꯁꯝ ꯐꯥꯎꯕ ꯀꯛꯆꯗꯕꯤ ꯑꯩꯒꯤ ꯆꯟꯕꯨ ꯅꯨꯄꯥ ꯑꯃꯒꯨꯝ ꯅꯣꯏꯒꯤꯗꯃꯛ, ꯁꯥꯁꯤꯒꯤꯗꯃꯛ ꯄꯨꯝꯅꯃꯛ ꯃꯥꯡꯍꯟꯕ, ꯃꯗꯨꯗ ꯄꯦꯜꯂꯛꯇ꯭ꯔꯗꯨꯅ ꯁꯥꯁꯤꯒ ꯗꯥꯏꯚꯣꯔꯁꯇꯨ ꯐꯥꯎꯕ꯫" ꯂꯤꯌꯣ ꯑꯃꯨꯛꯁꯨ ꯆꯥꯛꯅ, "ꯄꯥꯕꯨꯡ, ꯑꯩꯕꯨ ꯋꯥ ꯉꯥꯡꯍꯟꯕꯤꯒꯅꯨ꯫ ꯇꯁꯦꯡꯅ ꯄꯥꯕꯨꯡꯒꯤ ꯈꯜꯂꯒ ꯑꯩ ꯇꯞꯊꯕꯅꯤ꯫ ꯑꯩꯒꯤ ꯆꯟꯗꯣ ꯑꯉꯥꯡ ꯑꯣꯏꯔꯤꯉꯩ ꯆꯥꯛꯊꯣꯡꯕꯤ ꯁꯥꯟꯅꯕꯤ, ꯂꯥꯏ ꯐꯗꯕꯤ ꯅꯠꯇꯦ꯫ ꯃꯥꯒꯤꯁꯨ ꯊꯃꯣꯏ ꯄꯥꯜꯂꯤ, ꯋꯥꯕ ꯍꯩ꯫ ꯃꯥꯒꯤ ꯃꯤꯠꯁꯨ ꯃꯄꯤ ꯇꯥꯏꯌꯦ꯫ ꯑꯩꯒꯤ ꯆꯟꯅ ꯀꯌꯥꯝ ꯋꯥꯔꯝꯒꯗꯕ ꯈꯟꯕꯗ ꯑꯩ ꯈꯟꯖꯤꯟꯕ ꯐꯥꯎꯕ ꯉꯝꯗꯦ꯫ ꯑꯩꯃꯛꯅ ꯈꯟꯖꯤꯟꯕ ꯐꯥꯎꯕ ꯉꯝꯗ꯭ꯔꯕꯗ ꯃꯍꯥꯛꯇꯤ ꯀꯔꯤ ꯑꯣꯏꯔꯝꯒꯅꯤ? ꯄꯥꯕꯨꯡ, ꯄ꯭ꯂꯤꯖ, ꯊꯨꯅꯃꯛ ꯅꯆꯥꯅꯨꯄꯥꯁꯤ ꯄꯨꯗꯨꯅ ꯆꯠꯈ꯭ꯔꯣ꯫" ꯊꯧꯕ ꯋꯥꯅ ꯃꯃꯤꯠ ꯄꯥꯡꯂꯛꯏ, ꯇꯞꯅ ꯍꯧꯒꯠꯇꯨꯅ ꯉꯝꯕꯣꯏ ꯉꯝꯗꯕꯣꯏ ꯐꯝꯂꯤ꯫ "ꯑꯩꯕꯨ ꯂꯩꯁꯥꯒ ꯑꯃꯨꯛꯇ ꯋꯥꯔꯤ ꯁꯥꯟꯅꯍꯟꯕꯤꯌꯨ꯫" ꯔꯥꯖꯦꯟ ꯃꯆꯥꯒꯤ ꯃꯇꯧ ꯌꯦꯡꯕ ꯉꯝꯗ꯭ꯔꯤ꯫ "ꯑꯩꯒꯤ ꯆꯟꯒꯤ ꯃꯐꯝꯗꯗꯤ ꯅꯣꯏꯁꯦ ꯁꯤꯈ꯭ꯔꯕꯅꯤ, ꯁꯤꯈ꯭ꯔꯕ꯫ ꯍꯧꯖꯤꯛꯇꯤ ꯂꯨꯍꯣꯡꯕꯒꯤ ꯃꯔꯤꯁꯨ ꯄꯨꯝꯅꯃꯛ ꯂꯣꯏꯔꯕꯅꯤ꯫ ꯑꯃꯨꯛ ꯍꯟꯅ ꯆꯟꯒꯤ ꯃꯀꯥꯗ ꯌꯦꯜꯂꯛꯂꯕ ꯅꯪꯕꯨ ꯍꯥꯠꯀꯅꯤ, ꯃꯁꯤꯁꯨ ꯈꯪꯖꯤꯜꯂꯨ꯫" ꯊꯧꯕ ꯋꯥꯅ ꯃꯃꯤꯠ ꯎꯏꯁꯤꯟꯖꯩ, ꯃꯄꯤ ꯇꯥꯔꯛꯏ꯫ "ꯄ꯭ꯂꯤꯖ꯫" ꯂꯤꯌꯣꯅ, "ꯃꯃꯥ, ꯕꯣꯕꯣꯛ, ꯆꯪꯉꯨ ꯏꯃꯨꯡꯗ꯫" ꯑꯌꯤꯡꯕꯤꯍꯣꯏ ꯇꯨꯃꯤꯟ ꯆꯪꯈꯤ꯫ ꯂꯤꯌꯣ ꯁꯥꯎꯅ, "ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯑꯩ ꯑꯃꯗꯤ ꯆꯟꯒꯤ ꯃꯥꯡꯗ ꯂꯦꯞꯄꯛꯀꯅꯨ꯫ ꯀꯔꯤꯒꯨꯝꯕ ꯎꯁꯤꯠ ꯊꯑꯣꯏꯗꯅ ꯑꯩꯈꯣꯏꯒꯤ ꯃꯥꯡꯗ ꯂꯦꯞꯂꯛꯂꯕ, ꯅꯣꯏ ꯁꯤꯕ꯭ꯔꯥ ꯑꯩ ꯁꯤꯕ꯭ꯔꯥ ꯑꯃꯗꯤ ꯇꯧꯒꯅꯤ꯫" ꯂꯤꯌꯣ ꯆꯪꯈꯤꯗꯨꯅ ꯏꯃꯨꯡꯒꯤ ꯊꯣꯡꯗꯨ ꯃꯈꯣꯜ ꯍꯧꯅ ꯊꯤꯡꯖꯤꯟꯈꯤ꯫ ꯔꯥꯖꯦꯟ ꯏꯀꯥꯏ ꯅꯨꯡꯁꯤ ꯌꯥꯅꯅ ꯌꯦꯡꯂꯝꯂꯒ ꯃꯆꯥꯒꯤ ꯅꯥꯛꯇ ꯆꯪꯂꯛꯏ, ꯅꯨꯡꯉꯥꯏꯇ꯫ "ꯊꯧꯕ, ꯆꯠꯁꯤ ꯂꯥꯛꯑꯣ꯫" "ꯄꯄꯥ, ꯑꯩ ꯂꯩꯁꯥꯒ ꯋꯥꯔꯤ ꯁꯥꯗꯅ ꯆꯠꯄ ꯉꯝꯂꯣꯏꯌꯦ꯫" ꯍꯧꯒꯠꯄ ꯉꯝꯕꯣꯏ ꯉꯝꯗꯕꯣꯏ ꯁꯦꯀꯧ ꯁꯦꯀꯧ ꯆꯪꯁꯤꯟꯗꯨꯅ ꯊꯣꯡ ꯊꯤꯜꯂꯤ꯫ "ꯂꯩꯁꯥ, ꯂꯩꯁꯥ, ꯊꯣꯡ ꯍꯥꯡꯉꯨ꯫ ꯑꯩꯒꯤ ꯊꯃꯣꯏꯒꯤ ꯋꯥꯁꯦ ꯇꯥꯔꯒ ꯂꯣꯠꯀꯦ ꯍꯥꯏꯔꯕꯁꯨ ꯂꯣꯠꯂꯣ꯫ ꯂꯩꯁꯥ, ꯂꯩꯁꯥ!" ꯂꯤꯌꯣ ꯁꯥꯎꯅ ꯑꯃꯨꯛ ꯊꯣꯛꯀꯦ ꯇꯧꯏ, ꯑꯗꯨꯕꯨ ꯑꯌꯤꯡꯕꯤꯅ ꯃꯈꯨꯠ ꯐꯥꯗꯨꯅ, "ꯂꯤꯌꯣ, ꯇꯣꯛꯂꯣ, ꯀꯩꯗꯧꯔꯒꯦ ꯅꯪꯁꯨ? ꯑꯩꯈꯣꯏꯕꯨ ꯀꯩꯗꯧ ꯍꯥꯏꯕꯅꯣ?" "ꯃꯃꯥꯅ ꯍꯥꯏꯁꯦ ꯁꯥꯁꯤꯒꯤ ꯋꯥꯅꯤꯅꯦ꯫ ꯅꯠꯇꯦ, ꯅꯈꯣꯏꯒꯤ ꯋꯥꯁꯤꯗꯤ ꯁꯥꯁꯤꯒꯤ ꯑꯣꯏꯅ ꯃꯤꯅꯨꯡꯁꯤ ꯄꯣꯛꯂꯛꯄꯒꯤ ꯋꯥꯅꯦꯕ꯫ ꯀꯃꯥꯏꯅ ꯉꯥꯡꯅꯅꯤ ꯅꯪ ꯁꯤꯗꯤ? ꯅꯆꯟꯗꯨꯒꯤ ꯏꯖꯠꯀꯤ ꯈꯔꯁꯨ ꯈꯜꯂꯨ, ꯀꯩꯗꯧꯔꯒꯦ ꯏꯕꯨꯡꯉꯣ ꯅꯪꯕꯣ?" ꯂꯤꯌꯣ ꯃꯈꯨꯠ ꯇꯥꯁꯤꯟꯗꯨꯅ ꯈꯥꯡꯉꯤ꯫ ꯔꯥꯖꯦꯟ ꯆꯪꯂꯛꯇꯨꯅ, "ꯊꯧꯕ, ꯆꯠꯁꯤ ꯂꯥꯛꯑꯣ ꯍꯥꯏꯕꯅꯤꯅꯦ ꯅꯪꯕꯣ꯫ ꯅꯪꯒꯤ ꯅꯇꯧꯁꯦ ꯏꯄꯥꯁꯨ ꯌꯦꯡꯕ ꯉꯝꯗ꯭ꯔꯦꯅꯦ꯫ ꯂꯩꯁꯥ, ꯅꯪꯅ ꯊꯣꯡꯁꯦ ꯍꯥꯡꯗ꯭ꯔꯤ ꯐꯥꯎꯕ ꯑꯩ ꯉꯥꯏꯈꯤꯅꯤꯌꯦ꯫ ꯄꯨꯟꯁꯤ ꯆꯨꯞꯄ ꯅꯪꯕꯨ ꯉꯥꯏꯌꯨ ꯍꯥꯏꯔꯕꯁꯨ ꯑꯩ ꯉꯥꯏꯈꯤꯅꯤꯌꯦ꯫ ꯑꯩ ꯅꯪꯕꯨ ꯉꯥꯏꯈꯤꯅꯤꯌꯦ, ꯂꯩꯁꯥ꯫" ꯏꯅ ꯈꯥꯡꯂꯛꯇꯕꯒ ꯆꯩꯅꯥꯗꯨꯒ ꯃꯁꯥꯗꯨ ꯋꯥꯕꯅ ꯈꯝꯊꯦꯡ ꯃꯀꯣꯛꯇꯨ ꯉꯥꯎꯔꯛꯇꯨꯅ ꯇꯞꯅ ꯃꯃꯤꯠ ꯎꯏꯁꯤꯜꯂꯤ꯫ ꯂꯩꯃꯥꯏꯗ ꯂꯣꯡꯅ ꯍꯥꯏꯊꯈ꯭ꯔꯦ꯫ "ꯊꯧꯕ!" ꯔꯥꯖꯦꯟ ꯄꯥꯈꯠꯅ ꯃꯆꯥꯕꯨ ꯅꯣꯝꯗꯨꯅ ꯍꯧꯗꯣꯛꯂꯤ꯫ ꯑꯌꯤꯡꯕꯤꯍꯣꯏꯁꯨ ꯏꯃꯨꯡꯗꯒꯤ ꯄꯥꯈꯠꯅ, "ꯏꯃꯥ, ꯀꯩꯗꯧꯕ ꯌꯥꯎꯔꯖꯥꯠꯅꯣ? ꯌꯦꯡꯂꯨꯕꯅ ꯆꯨꯝꯗ꯭ꯔꯣ? ꯑꯃꯨꯛ ꯐꯠꯇ ꯅꯨꯡꯗ ꯊꯣꯛꯂꯝꯗꯣꯏꯖꯥꯠꯂꯣ?" "ꯃꯃꯥ, ꯆꯟꯅ ꯋꯥꯈꯤꯕꯗꯣ ꯅꯣꯏ ꯀꯔꯤꯁꯨ ꯈꯪꯗ꯭ꯔꯕꯣ? ꯍꯥ? ꯆꯟꯗꯣ ꯑꯁꯥꯕ ꯃꯨꯔꯇꯤ ꯅꯠꯇꯤꯌꯦ꯫" "ꯂꯤꯌꯣ, ꯃꯁꯤꯅ ꯗꯁꯥ ꯑꯆꯧꯕ ꯑꯃꯨꯛ ꯇꯥꯔꯛꯂꯕꯗꯤ ꯂꯩꯁꯥꯁꯨ ꯃꯣꯏꯒ ꯑꯃꯨꯛ ꯃꯥꯌꯣꯛꯅꯔꯛꯀꯅꯤꯌꯦ꯫ ꯂꯩꯁꯥꯁꯨ ꯆꯦꯟꯅꯔꯛꯀꯅꯤ꯫ ꯃꯥꯁꯨ ꯃꯣꯏꯒꯤ ꯃꯥꯡꯗ ꯂꯦꯞꯇꯕ ꯌꯥꯔꯣꯏꯅꯦ꯫" "ꯑꯩ ꯁꯤꯔꯕꯁꯨ ꯆꯟꯒꯤ ꯃꯁꯛꯇꯤ ꯃꯣꯏꯗ ꯀꯩꯗꯧꯅꯨꯡꯗ ꯎꯍꯜꯂꯣꯏ꯫" ꯔꯥꯖꯦꯟ ꯄꯥꯈꯠꯅ ꯏꯁꯀꯣꯔꯠꯁꯤꯡꯗꯨ ꯀꯧꯗꯨꯅ ꯊꯧꯕꯕꯨ ꯒꯥꯔꯤꯗ ꯍꯥꯞꯀꯠꯇꯨꯅ ꯊꯨꯅꯃꯛ ꯍꯣꯁꯄꯤꯇꯥꯜ ꯇꯝꯅ ꯄꯨꯔꯛꯂꯤ꯫ ꯄꯥꯎꯗꯨ ꯇꯥꯔꯗꯨꯅ ꯇꯣꯃꯥꯜꯁꯨ ꯍꯣꯁꯄꯤꯇꯥꯜ ꯇꯝꯅ ꯂꯥꯛꯂꯤ꯫ ꯔꯥꯖꯦꯟ ꯃꯈꯨꯠ ꯑꯅꯤꯗꯨ ꯁꯥꯡꯅ ꯊꯥꯔꯤꯕ ꯆꯤꯌꯔꯗꯨꯗ ꯅꯤꯡꯉꯝꯗ ꯐꯝꯗꯨꯅ ꯂꯩꯔꯤꯉꯩ ꯇꯣꯃꯥꯜ ꯆꯪꯁꯤꯜꯂꯛꯏ ꯄꯥꯈꯠꯅ꯫ "ꯁꯥꯍꯦꯕ, ꯊꯧꯕ ꯀꯩꯗꯧꯔꯦ? ꯃꯥ ꯀꯩꯗꯧꯔꯒꯦ?" "ꯇꯣꯃꯥꯜ, ꯑꯩꯁꯨ ꯀꯔꯤ ꯍꯥꯏꯒꯗꯕꯅꯣ ꯈꯪꯗ꯭ꯔꯦ꯫ ꯀꯔꯤꯅꯣ ꯇꯧꯔꯤꯕ ꯃꯇꯧꯁꯤꯡꯁꯤꯕꯣ? ꯃꯥꯒꯤ ꯀꯥꯗꯁꯨ ꯃꯤꯡꯁꯦꯜ ꯑꯀꯥꯏꯕꯗꯨꯗ ꯏꯈꯦꯡ ꯉꯥꯛꯇ ꯇꯩꯍꯧꯏ꯫ ꯀꯔꯤꯅꯣ ꯃꯥꯅ ꯍꯟꯇꯛ ꯇꯧꯔꯛꯂꯤꯕꯁꯤꯕꯣ, ꯁꯥꯍꯦꯕ? ꯑꯣ, ꯃꯣꯏꯁꯨ ꯋꯥꯈꯜ ꯊꯦꯝꯅꯟꯕ ꯍꯥꯏꯕꯗꯨꯅꯤ꯫ ꯑꯃꯨꯛꯇꯪꯗꯤ ꯋꯥꯔꯤ ꯁꯥꯟꯅꯍꯟꯕꯤꯕ ꯌꯥꯕꯅꯤ꯫" "ꯁꯥꯍꯦꯕ, ꯇꯁꯦꯡꯅ ꯑꯩꯈꯣꯏꯅ ꯇꯧꯔꯨꯕꯗꯣ ꯂꯥꯜꯂꯤꯅꯦ꯫ ꯑꯗꯨꯝꯅ ꯑꯩꯈꯣꯏꯒꯤ ꯏꯆꯥ ꯅꯤꯉꯣꯜꯗ ꯇꯧꯔꯛꯑꯣ꯫ ꯊꯧꯕꯕꯨ ꯍꯥꯠꯀꯦ ꯍꯥꯏꯅꯤꯅꯦ꯫ ꯑꯃꯨꯛꯇ ꯈꯟꯊꯕꯤꯌꯨ꯫ ꯂꯩꯁꯥꯗ ꯑꯩꯈꯣꯏꯅ ꯀꯌꯥꯝ ꯑꯣꯠꯄꯤ ꯅꯩꯕꯤꯈꯤ ꯍꯥꯏꯕ꯫ ꯑꯗꯨꯃꯛꯅꯕꯨ ꯊꯧꯕꯅ ꯂꯝꯌꯥꯏꯗꯨꯗ ꯐꯤꯕꯝ ꯆꯥꯗ ꯇꯥꯔ ꯐꯥꯎꯕ ꯑꯩ ꯃꯈꯣꯏꯗ ꯋꯥꯍꯩ ꯑꯃꯠꯇ ꯍꯥꯏꯔꯝꯗꯦꯗꯅ꯫" ꯗꯣꯛꯇꯔ ꯊꯣꯛꯂꯛꯇꯨꯅ, "ꯄꯥꯕꯨꯡ, ꯊꯧꯕ ꯒ꯭ꯌꯥꯟ ꯂꯥꯛꯍꯧꯔꯦ꯫" ꯔꯥꯖꯦꯟ ꯑꯃꯗꯤ ꯇꯣꯃꯥꯜ ꯆꯪꯂꯛꯇꯨꯅ ꯅꯨꯡꯁꯤꯔꯕ ꯈꯣꯟꯖꯦꯜꯅ, "ꯊꯧꯕ꯫" "ꯄꯄꯥ, ꯑꯩ ꯍꯣꯁꯄꯤꯇꯥꯜꯗ ꯀꯩꯗꯧꯔꯤꯅꯣ?" "ꯑꯥꯗ ꯂꯩꯁꯥ ꯊꯣꯛꯑꯝꯃꯅꯤꯌꯦ꯫ ꯑꯩ ꯂꯩꯁꯥꯒ ꯋꯥꯔꯤ ꯑꯃꯨꯛꯇ ꯁꯥꯟꯅꯈꯤꯒꯦ꯫ ꯑꯩꯒꯤ ꯊꯃꯣꯏꯒꯤ ꯋꯥꯁꯦ ꯍꯥꯏꯍꯧꯗ꯭ꯔꯕꯗꯤ ꯄꯨꯝꯅꯃꯛ ꯃꯥꯡꯂꯅꯤꯌꯦ꯫ ꯑꯩꯕꯨ ꯂꯩꯁꯥꯒꯤ ꯃꯅꯥꯛꯇ ꯊꯤꯟꯕꯤꯌꯨ, ꯄꯄꯥ꯫" ꯔꯥꯖꯦꯟꯁꯨ ꯃꯆꯥꯒꯤ ꯃꯇꯧ ꯎꯔꯒ ꯊꯃꯣꯏ ꯄꯨꯕ ꯉꯝꯂꯛꯇ꯭ꯔꯤ꯫ "ꯊꯧꯕ, ꯅꯁꯥꯁꯦ ꯑꯃꯨꯛꯇ ꯀꯟꯈꯠꯍꯟꯒꯨꯋꯣ꯫ ꯑꯩꯒꯤꯗꯃꯛ ꯀꯔꯤꯁꯨ ꯈꯟꯕꯤꯒꯅꯨ꯫ ꯂꯩꯁꯥꯒꯤ ꯁꯛꯇꯝ ꯎꯔꯒ ꯄꯨꯝꯅꯃꯛ ꯀꯟꯈꯠꯂꯛꯀꯅꯤ꯫ ꯑꯩꯕꯨ ꯂꯩꯁꯥꯒꯤ ꯃꯅꯥꯛꯇ ꯑꯃꯨꯛꯇ ꯊꯤꯟꯕꯤꯌꯨ, ꯄꯄꯥ꯫ ꯅꯁꯥꯗꯣ ꯑꯝꯇ ꯀꯟꯈꯠꯍꯟꯈꯣ, ꯊꯧꯕ꯫ ꯄꯄꯥꯁꯨ ꯉꯝꯅꯕ ꯍꯣꯠꯅꯒꯦ꯫ ꯑꯩ ꯀꯔꯤꯁꯨ ꯇꯧꯗꯤꯌꯦ, ꯄꯄꯥ꯫ ꯔꯥꯖꯦꯟ ꯈꯨꯝꯐꯝ ꯈꯪꯗ꯭ꯔꯦ꯫ ꯊꯧꯕ, ꯄꯄꯥ ꯗꯣꯛꯇꯔ ꯑꯃꯨꯛꯇ ꯎꯅꯔꯨꯒꯦ꯫ ꯐꯨꯛ ꯍꯧꯒꯠꯇꯨꯅ ꯊꯣꯛꯈꯤ꯫ ꯇꯣꯃꯥꯜꯗ ꯑꯃꯨꯛ ꯑꯣꯟꯁꯤꯜꯂꯛꯏ꯫ ꯕꯕꯥ, ꯂꯩꯁꯥꯗꯣ ꯅꯪꯅ ꯍꯥꯏꯔꯕꯗꯤ ꯁꯣꯏꯗꯅ ꯌꯥꯔꯛꯀꯅꯤ꯫ ꯑꯃꯨꯛꯇ ꯍꯥꯏꯅꯕꯤꯌꯨ, ꯕꯕꯥ꯫ ꯊꯧꯕ, ꯏꯃꯧꯗꯨ ꯌꯨꯝꯗꯨꯗ ꯂꯩꯔꯝꯒꯗꯕꯕꯨ ꯃꯥꯟꯗꯦꯅꯦ꯫ ꯕꯕꯥ, ꯀꯔꯤꯒꯨꯝꯕ ꯃꯍꯥꯛꯅ ꯌꯨꯝꯗꯨꯗ ꯂꯩꯔꯝꯕ ꯊꯣꯛꯂꯕ, ꯅꯪꯒꯤ ꯑꯋꯥꯕ ꯈꯣꯟꯖꯦꯜ ꯇꯥꯔꯗꯤ ꯃꯍꯥꯛ ꯁꯣꯏꯗꯅ ꯊꯣꯛꯂꯛꯀꯅꯤ꯫ ꯃꯕꯨꯡꯗꯨꯅ ꯐꯅ ꯊꯤꯡꯂꯕꯁꯨ ꯅꯪꯅ ꯈꯨꯗꯣꯡꯊꯤꯕ ꯇꯥꯔꯕꯗꯤ ꯃꯍꯥꯛ ꯁꯣꯏꯗꯅ ꯆꯦꯟꯊꯣꯔꯛꯂꯝꯒꯅꯤ꯫ ꯕꯕꯥ, ꯃꯍꯥꯛ ꯃꯐꯝ ꯀꯩꯗ ꯆꯠꯄ ꯌꯥꯔꯣꯏꯌꯦ꯫ ꯃꯍꯥꯛ ꯁꯣꯏꯗꯅ ꯂꯩꯔꯝꯒꯅꯤꯌꯦ꯫ ꯊꯧꯕ, ꯏꯃꯧꯗꯨꯒꯤ ꯃꯒꯨꯟ ꯑꯩ ꯈꯪꯏ꯫ ꯅꯪꯅ ꯋꯥꯅ ꯀꯧꯖꯕꯗꯨ ꯇꯥꯔꯝꯂꯕꯗꯤ ꯃꯍꯥꯛ ꯑꯊꯤꯡꯕ ꯑꯃꯠꯇ ꯂꯩꯇ ꯆꯦꯟꯊꯣꯔꯛꯂꯝꯒꯅꯤ꯫ ꯃꯥꯒꯤ ꯊꯋꯥꯏꯗꯤ ꯅꯉꯣꯟꯗ ꯂꯨꯞꯆꯔꯤꯕꯅꯤ꯫ ꯕꯕꯥ, ꯏꯃꯧꯗꯨꯅ ꯀꯔꯤ ꯐꯤꯕꯝꯗ ꯂꯩꯈꯤ ꯍꯥꯏꯕ ꯑꯩ ꯈꯪꯗꯕ ꯅꯠꯇꯦ꯫ ꯅꯪꯕꯨ ꯅꯨꯡꯁꯤꯕꯅ ꯑꯉꯥꯎꯕꯤ ꯑꯣꯏꯈꯤꯕꯅꯦ꯫ ꯊꯧꯕ ꯃꯄꯤ ꯁꯤꯟꯊꯥ ꯑꯋꯥꯕ ꯂꯛꯇ ꯃꯣꯃꯣꯟ ꯅꯣꯛꯆ꯫ ꯕꯕꯥ, ꯇꯁꯦꯡꯅ ꯂꯩꯁꯥꯅ ꯑꯩꯕꯨ ꯅꯨꯡꯁꯤꯕꯤꯈꯤꯕ꯭ꯔꯥ? ꯅꯪꯅ ꯑꯌꯦꯛꯄ ꯁꯛꯇꯝꯗꯨꯗ ꯂꯥꯠꯆꯕ ꯎꯔꯒ ꯃꯥꯒꯤ ꯊꯃꯣꯏ ꯀꯥꯏꯖꯈꯤ꯫ ꯅꯪꯒꯤ ꯅꯨꯡꯁꯤ ꯄꯟꯊꯨꯡ ꯑꯗꯨꯇꯪ ꯊꯨꯡꯍꯜꯂꯝꯂꯒꯦ ꯈꯟꯅ ꯌꯨꯝꯗꯨ ꯊꯥꯗꯣꯛꯈꯤꯕꯅꯤ꯫ ꯕꯕꯥ, ꯄꯨꯝꯅꯃꯛꯁꯤꯕꯨ ꯀꯔꯤꯅꯣ? ꯑꯩꯅ ꯈꯟꯖꯔꯤꯕ ꯂꯥꯠꯆꯔꯤꯕ ꯁꯛꯇꯝꯁꯤꯁꯨ ꯃꯍꯥꯛꯅꯤꯅꯦ꯫ ꯑꯗꯨꯒ ꯃꯥꯅ ꯑꯩꯒꯤꯗꯃꯛ꯫ ꯕꯕꯥ, ꯑꯁꯨꯛ ꯋꯥꯕꯁꯤꯕꯨ ꯀꯅꯥꯗ ꯐꯥꯎꯔꯝꯅꯤ? ꯃꯥꯅ ꯑꯩꯕꯨ ꯅꯨꯡꯁꯤꯕꯤꯔꯝꯕꯒꯤ ꯑꯩ ꯅꯣꯛꯑꯣ ꯍꯥꯏꯕ꯭ꯔꯣ? ꯅꯠꯇ꯭ꯔꯒ ꯃꯥꯅ ꯑꯩꯒꯤꯗꯃꯛ ꯄꯨꯝꯅꯃꯛ ꯊꯥꯗꯣꯛꯇꯨꯅ ꯆꯠꯈꯤꯕꯒꯤ ꯑꯩ ꯀꯞꯄꯣ ꯍꯥꯏꯕ꯭ꯔꯣ? ꯑꯩ ꯀꯩꯗꯧ ꯍꯥꯏꯕꯅꯣ, ꯕꯕꯥ? ꯄꯨꯝꯅꯃꯛꯁꯦ ꯈꯪꯅꯔꯝꯂꯕꯗꯤ ꯉꯁꯤ ꯊꯣꯛꯂꯤꯕ ꯊꯧꯗꯣꯛꯁꯤ ꯊꯣꯛꯂꯝꯂꯣꯏ꯫ ꯑꯗꯨꯕꯨ ꯊꯧꯕ, ꯏꯄꯥ ꯊꯥꯖꯩ, ꯂꯩꯁꯥ ꯅꯣꯡꯃ ꯅꯠꯇ꯭ꯔꯒ ꯅꯣꯡꯃꯗꯤ ꯁꯣꯏꯗꯅ ꯅꯪꯒꯤ ꯃꯥꯡꯗ ꯂꯦꯞꯈꯤꯅꯤ꯫ ꯕꯕꯥ, ꯑꯩ ꯃꯥꯕꯨ ꯊꯤꯒꯅꯤꯌꯦ꯫ ꯊꯧꯕ, ꯕꯕꯥꯕꯨ ꯍꯥꯏꯌꯨ ꯍꯥꯏꯔꯕꯗꯤ ꯃꯥꯅ ꯄꯥꯝꯖꯔꯝꯕ ꯀꯌꯥ ꯑꯣꯏꯅꯕ ꯍꯣꯠꯅꯧ꯫ ꯍꯧꯖꯤꯛ ꯅꯪꯅ ꯅꯁꯥꯕꯨ ꯁꯣꯛꯅꯕ ꯇꯧꯔꯕ, ꯃꯗꯨꯗ ꯋꯥꯒꯗꯧꯔꯤꯕꯁꯤ ꯂꯩꯁꯥꯅꯤ꯫ ꯅꯪꯒꯤꯗꯃꯛ, ꯅꯪꯕꯨ ꯑꯆꯨꯝꯕ ꯂꯝꯕꯤꯗ ꯄꯨꯔꯛꯅꯕꯒꯤꯗꯃꯛ ꯅꯨꯄꯤꯒꯤ ꯐꯖꯔꯕ, ꯅꯤꯡꯊꯤꯖꯔꯕ ꯂꯩꯇꯦꯡ ꯀꯌꯥ ꯃꯥꯡꯍꯟꯈꯤꯕꯅꯤ꯫ ꯃꯗꯨꯗꯤ ꯅꯪ ꯑꯔꯦꯝꯕ ꯇꯥꯍꯟꯒꯅꯨ꯫" ꯉꯥꯏꯍꯥꯛꯀꯤ ꯃꯇꯨꯡ ꯊꯧꯕꯁꯨ ꯃꯌꯨꯝ ꯄꯨꯊꯔꯛꯂꯤ꯫ ꯂꯤꯌꯣ ꯍꯣꯏꯁꯨ ꯆꯥꯛ ꯇꯣꯛꯂꯗꯨꯅ ꯐꯝꯂꯤ꯫ "ꯂꯤꯌꯣ, ꯅꯪꯗꯤ ꯄꯣꯠꯆꯩ ꯍꯥꯞꯄ ꯂꯣꯏꯔꯕ꯭ꯔꯣ?" "ꯎꯝ, ꯆꯟꯒꯤ ꯆꯦ ꯆꯥꯡ ꯂꯣꯏ ꯁꯨꯔꯦ꯫" "ꯅꯪꯅ ꯀꯌꯥꯝ ꯀꯨꯏꯅ ꯂꯩꯔꯛꯀꯗꯧꯔꯤꯕ?" "ꯃꯃꯥ, ꯀꯨꯏꯅ ꯂꯩꯕꯗꯤ ꯌꯥꯔꯔꯣꯏꯗ꯫ ꯑꯩꯁꯨ ꯊꯕꯛꯇꯣ ꯖꯣꯏꯟ ꯇꯧꯕꯒꯤ ꯃꯇꯝ ꯌꯧꯁꯤꯜꯂꯛꯂꯤ꯫ ꯆꯟꯒꯤ ꯊꯕꯛꯄꯨꯗꯤ ꯂꯣꯏꯁꯤꯜꯂꯝꯂꯅꯤ꯫" ꯇꯟꯖꯥꯗꯨꯗ ꯂꯩꯁꯥꯒꯤ ꯀꯣꯜ ꯂꯥꯛꯏ꯫ ꯂꯤꯌꯣ ꯍꯔꯥꯎꯅ, "ꯍꯜꯂꯣ, ꯆꯟ, ꯆꯥꯛ ꯆꯥꯔꯕꯣ?" "ꯆꯥꯔꯦ, ꯗꯗꯥꯗꯤ?" "ꯆꯥꯔꯦ ꯑꯩꯁꯨ꯫" "ꯗꯗꯥ, ꯍꯌꯦꯡꯗꯤ ꯗꯗꯥ ꯎꯔꯅꯤꯀꯣ?" "ꯎꯝ, ꯅꯪꯒꯤ ꯍꯩ ꯑꯆꯥꯔ ꯃꯌꯥꯝꯒ ꯍꯥꯞꯂꯕꯅꯤ꯫" "ꯗꯗꯥ, ꯏꯃꯨꯡꯗ ꯀꯩ ꯊꯣꯛꯀꯦ? ꯀꯅꯥ ꯉꯝꯗꯕ ꯌꯥꯎꯒꯦ?" "ꯀꯅꯥꯝ ꯀꯩꯝ ꯇꯧꯗꯦꯗ, ꯀꯩꯗꯧꯔꯦ?" "ꯕꯕꯥꯗꯤ?" "ꯍꯟꯖꯤꯜꯂꯛꯇ꯭ꯔꯤ꯫ ꯀꯥꯏꯗꯅꯣꯃ ꯉꯥꯎ ꯂꯩꯔꯝꯅꯤ꯫ ꯀꯩꯗꯧꯔꯒꯦ? ꯀꯩꯗꯧꯔꯦ? ꯅꯈꯣꯟꯒ ꯑꯃꯨꯛ ꯅꯤꯛꯂꯤꯗꯨꯅ? ꯅꯁꯥ ꯉꯝꯗ꯭ꯔꯕꯣ?" "ꯀꯩꯝ ꯇꯧꯗꯤꯌꯦ, ꯗꯗꯥ꯫ ꯀꯩꯒꯤꯅꯣ ꯈꯪꯗꯦ, ꯏꯁꯥꯁꯦ ꯏꯄꯥ ꯄꯥꯈꯠꯄꯒꯨꯝ ꯇꯧꯏ꯫" "ꯋꯥꯈꯜꯅꯅꯤꯗ, ꯀꯅꯥꯝ ꯀꯩꯝ ꯇꯧꯗꯦ꯫ ꯐꯔꯦ, ꯄꯣꯊꯥꯔꯣꯀꯣ꯫" "ꯎꯝ, ꯍꯣꯏ ꯗꯗꯥ꯫" ꯐꯣꯟ ꯊꯝꯈ꯭ꯔꯕꯗ ꯑꯏꯪꯕꯤ ꯇꯞꯂꯞꯅ, "ꯊꯧꯕꯗꯨꯕꯨ ꯀꯔꯤꯃꯠꯇ ꯇꯧꯗ꯭ꯔꯕ ꯖꯥꯠꯂꯥ?" "ꯃꯃꯥ, ꯅꯣꯏꯁꯦ ꯋꯥ ꯌꯥꯝ ꯉꯥꯡꯅꯩ꯫ ꯏꯃꯨꯡꯁꯤꯗ ꯃꯍꯤꯛꯇꯨꯒꯤ ꯋꯥꯔꯤ ꯄꯨꯁꯤꯜꯂꯛꯀꯅꯨ꯫ ꯂꯩꯁꯥꯒꯤ ꯈꯣꯡꯒꯨꯜꯗꯤ ꯂꯥꯏꯔꯗꯅ ꯃꯃꯤ ꯐꯥꯎꯕ ꯌꯨꯝꯗꯨꯗ ꯇꯥꯍꯜꯂꯣꯏ꯫ ꯑꯗꯨꯒ ꯅꯣꯏ ꯀꯅꯥꯝꯇꯅꯁꯨ ꯃꯈꯣꯏꯒ ꯃꯔꯤ ꯁꯝꯅꯕ ꯌꯥꯔꯣꯏ꯫" ꯐꯨꯛ ꯍꯧꯒꯠꯇꯨꯅ ꯆꯠꯈꯤ꯫ ꯑꯏꯪꯕꯤꯅ, "ꯀꯔꯤ ꯃꯇꯧꯅꯣ ꯈꯪꯗ꯭ꯔꯦꯗ꯫ ꯑꯗꯣ ꯏꯃꯥ, ꯉꯁꯥꯏ ꯊꯧꯕꯒꯤ ꯃꯥꯏꯊꯣꯡꯗ ꯃꯃꯤ ꯀꯌꯥ ꯑꯃ ꯎꯏ꯫ ꯑꯩꯁꯨ ꯂꯩꯁꯥꯒꯤ ꯃꯃꯥꯅꯤ꯫ ꯏꯆꯥꯒꯤ ꯊꯃꯣꯏ ꯃꯁꯛ ꯈꯪꯉꯤ꯫ ꯈꯪꯗ꯭ꯔꯦꯗ ꯑꯏꯪꯕꯤ, ꯀꯔꯤ ꯃꯇꯧꯅꯣ, ꯇꯨꯡꯗ ꯀꯔꯤ ꯊꯣꯛꯂꯒꯕ? ꯌꯦꯡꯂꯁꯤ, ꯅꯣꯡꯗꯝꯕꯅ ꯀꯔꯤꯕꯨ ꯇꯝꯂꯤꯒꯕ?" ꯁꯣꯝꯗꯅ ꯊꯧꯕ ꯂꯩꯁꯥꯒꯤ ꯑꯌꯦꯛꯄ ꯁꯛꯇꯝꯗꯨ ꯌꯦꯡꯖ ꯈꯣꯟꯖꯦꯜ ꯅꯤꯛꯅ, "ꯂꯩꯁꯥ!" ꯁꯛꯇꯝꯗꯨꯕꯨ ꯎꯖꯔꯒ ꯃꯁꯥꯗꯨ ꯂꯩꯕ ꯉꯝꯗ ꯍꯧꯒꯠꯇꯨꯅ ꯀꯨꯝꯊꯔꯛꯏ꯫